ꯃꯣꯏꯔꯥꯡ ꯄꯨꯔꯦꯜ ꯈꯨꯅꯧꯒꯤ ꯃꯤꯌꯥꯝ ꯉꯥꯛ ꯁꯦꯟꯅꯕ ꯂꯩꯔꯤꯕ ꯁ꯭ꯇꯦꯠ ꯐꯣꯔꯁ ꯂꯧꯊꯣꯛꯂꯒ ꯑꯇꯣꯞꯄ ꯁ꯭ꯇꯦꯠ ꯐꯣꯔꯁ ꯑꯃꯅ ꯃꯍꯨꯠ ꯁꯤꯟꯅꯕ ꯂꯩꯉꯥꯛꯅ ꯍꯣꯠꯅꯔꯛꯂꯤꯕ ꯑꯁꯤ ꯌꯥꯕ ꯉꯝꯂꯣꯏ ꯍꯥꯏꯅ ꯉꯁꯤ ꯃꯥꯏꯀꯩ ꯑꯗꯣꯝꯒꯤ ꯃꯤꯌꯥꯝꯅ ꯈꯣꯡꯖꯪ ꯆꯪꯁꯤꯟꯈ꯭ꯔꯦ꯫ ꯉꯁꯤꯒꯤ ꯈꯣꯡꯖꯪ ꯑꯗꯨ ꯃꯣꯏꯔꯥꯡ ꯄꯨꯔꯦꯜ ꯈꯨꯅꯧ ꯂꯩꯀꯥꯏꯗ ꯁ꯭ꯇꯦꯠ ꯐꯣꯔꯁꯅ ꯂꯩꯔꯤꯕ ꯕꯣꯏꯁ ꯍꯣꯁꯇꯦꯜ ꯇꯝꯅ ꯂꯥꯛꯇꯨꯅ ꯃꯥꯏꯀꯩ ꯑꯗꯣꯝꯒꯤ ꯅꯨꯄꯤ ꯃꯤꯌꯥꯝꯅ ꯈꯣꯡꯖꯪ ꯆꯪꯁꯤꯟꯈꯤ꯫ ꯂꯣꯏꯅꯅ ꯃꯐꯝ ꯑꯗꯨꯗꯒꯤ ꯁ꯭ꯇꯦꯠ ꯐꯣꯔꯁ ꯆꯠꯈꯤꯗꯅꯕ ꯕꯣꯏꯁ ꯍꯣꯁꯇꯦꯜꯒꯤ ꯒꯦꯠ ꯑꯗꯨ ꯁꯣ ꯂꯣꯟꯁꯤꯜꯂꯒ ꯊꯝꯈꯤ꯫ ꯉꯁꯤꯒꯤ ꯈꯣꯡꯖꯪ ꯑꯗꯨꯗ ꯁꯔꯨꯛ ꯌꯥꯈꯤꯕꯤ ꯃꯣꯏꯔꯥꯡ ꯄꯨꯔꯦꯜ ꯑꯄꯨꯟꯕ ꯃꯩꯔꯥ ꯄꯥꯏꯕꯤꯒꯤ ꯃꯦꯝꯕꯔ ꯍꯨꯏꯗ꯭ꯔꯣꯝ ꯗꯦꯕꯂꯥꯅ ꯍꯥꯏ, ꯉꯁꯤꯗꯒꯤ ꯊꯥ 2ꯒꯤ ꯃꯃꯥꯡꯗ ꯃꯥꯏꯀꯩ ꯑꯁꯣꯝꯒꯤ ꯃꯤꯌꯥꯝꯒꯤ ꯑꯣꯏꯕ ꯃꯤꯐꯝ ꯑꯃ ꯄꯥꯡꯊꯣꯛꯇꯨꯅ ꯈꯨꯅꯧ ꯂꯩꯀꯥꯏꯗ ꯂꯩꯔꯤꯕ ꯁ꯭ꯇꯦꯠ ꯐꯣꯔꯁꯀꯤ ꯃꯁꯤꯡ ꯑꯁꯤ ꯍꯦꯟꯒꯠꯄꯤꯅꯕ ꯋꯥꯔꯦꯞ ꯂꯧꯗꯨꯅ ꯂꯩꯉꯥꯛꯇ ꯍꯥꯏꯈꯤꯕ ꯂꯩꯔꯦ꯫ ꯍꯧꯖꯤꯛ ꯂꯩꯔꯤꯕ ꯁ꯭ꯇꯦꯠꯀꯤ ꯄꯔꯁꯅꯦꯜꯁꯤꯡ ꯑꯁꯤ ꯏꯔꯥꯡ ꯌꯥꯝꯅ ꯀꯜꯂꯤꯉꯩ ꯃꯇꯝꯗ ꯎꯈ꯭ꯔꯨꯜꯗꯒꯤ ꯊꯥꯔꯛꯇꯨꯅ ꯃꯤꯌꯥꯝꯒꯤ ꯄꯨꯟꯁꯤ ꯑꯃꯁꯨꯡ ꯂꯟ ꯊꯨꯝ ꯉꯥꯛ ꯁꯦꯟꯗꯨꯅ ꯂꯥꯛꯈꯤꯕꯅꯤ꯫ ꯃꯇꯝ ꯑꯗꯨꯗ ꯁ꯭ꯇꯦꯠ ꯐꯣꯔꯁꯀꯤ ꯄꯔꯁꯅꯦꯜ ꯃꯁꯤꯡ ꯑꯁꯤ 30 ꯁꯨꯔꯝꯕꯅꯤ, ꯑꯗꯨꯕꯨ ꯍꯧꯖꯤꯛꯇꯤ 15ꯔꯣꯝꯇꯃꯛ ꯉꯥꯏꯔꯦ꯫ ꯃꯐꯝ ꯑꯁꯤꯗ ꯂꯩꯔꯤꯕ ꯁ꯭ꯇꯦꯠ ꯐꯣꯔꯁꯀꯤ ꯄꯔꯁꯅꯦꯜꯁꯤꯡ ꯑꯁꯤ ꯂꯧꯊꯣꯛꯂꯒ ꯃꯣꯏꯔꯥꯡ ꯄꯨꯔꯦꯜꯒꯤ ꯑꯥꯏꯂꯦꯟ ꯄꯣꯁꯇ ꯂꯩꯕ ꯁ꯭ꯇꯦꯠ ꯐꯣꯔꯁꯅ ꯃꯍꯨꯠ ꯁꯤꯟꯅꯕ ꯍꯣꯠꯅꯔꯛꯂꯤ꯫ ꯂꯩꯉꯥꯛꯅ ꯍꯣꯠꯅꯔꯛꯂꯤꯕ ꯑꯁꯤ ꯈꯨꯟꯖꯥꯁꯤꯡꯅ ꯌꯥꯕ ꯉꯝꯂꯣꯏ꯫ ꯀꯔꯤꯒꯨꯝꯕ ꯃꯈꯣꯏꯁꯤꯡ ꯑꯗꯨ ꯊꯥꯔꯛꯄ ꯇꯥꯔꯕꯗꯤ ꯑꯩꯈꯣꯏ ꯄꯨꯝꯅꯃꯛ ꯈꯨꯜ ꯊꯥꯗꯣꯛꯂꯒ ꯆꯠꯀꯅꯤ꯫ ꯀꯔꯤꯒꯨꯝꯕ ꯁ꯭ꯇꯦꯠ ꯐꯣꯔꯁ ꯊꯥꯔꯛꯀꯦ ꯍꯥꯏꯔꯒꯅ ꯏꯝꯐꯥꯜ ꯏꯁ ꯗꯤꯁꯇ꯭ꯔꯤꯛ ꯄꯨꯂꯤꯁꯀꯤ ꯄꯔꯁꯅꯦꯜ 30ꯗꯒꯤ ꯇꯥꯗꯅ ꯊꯥꯔꯛꯀꯗꯕꯅꯤ꯫ ꯃꯗꯨ ꯅꯠꯇ꯭ꯔꯕꯗꯤ ꯃꯈꯥ ꯇꯥꯅ ꯈꯣꯡꯖꯪ ꯆꯪꯁꯤꯟꯈꯤꯒꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯍꯥꯟꯅ ꯂꯩꯕ ꯀꯥꯡꯕꯨꯅꯤ ꯃꯣꯏꯅ ꯁꯤꯗ ꯃꯍꯨꯠ ꯁꯤꯟꯅꯦꯅ ꯍꯥꯏꯔꯤꯁꯦ, ꯃꯣꯏꯔꯥꯡ ꯄꯨꯔꯦꯜꯗ ꯑꯗꯨꯝ ꯇꯥꯕ ꯀꯩꯅꯣꯅꯤ ꯃꯣꯏꯅ ꯃꯍꯨꯠ ꯁꯤꯟꯅꯦꯅ ꯍꯥꯏꯔꯤꯁꯦꯀꯣ꯫ ꯑꯗꯣ ꯃꯣꯏꯗꯤ ꯂꯩꯔꯤꯕ ꯃꯣꯏꯒꯤ ꯇꯤꯝ ꯑꯗꯨꯒꯤꯗꯤ ꯉꯁꯥꯏꯒꯤ ꯂꯥꯟ ꯀꯜꯂꯤꯉꯩ ꯃꯅꯨꯡꯗ ꯈꯨꯠꯂꯥꯏ ꯄꯤꯊꯣꯛꯈꯤꯕ ꯉꯝꯕ ꯀꯥꯡꯕꯨꯅꯤ꯫ ꯂꯧꯈꯠꯂꯤꯕ ꯃꯤꯁꯤꯡꯁꯨ ꯉꯛꯏ, ꯄꯤꯊꯣꯛꯏꯕ ꯃꯤꯁꯤꯡꯁꯨ ꯉꯛꯏ꯫ ꯑꯗꯣ ꯁꯤꯒꯨꯝꯕ ꯃꯤꯁꯤꯗꯤ ꯑꯩꯈꯣꯏ ꯃꯣꯏꯅ ꯃꯍꯨꯠ ꯁꯤꯜꯂꯒ ꯂꯩꯍꯧꯕꯗꯤ ꯑꯩꯈꯣꯏ ꯉꯝꯃꯣꯏ꯫ ꯀꯩꯒꯨꯝꯕ ꯃꯣꯏꯅ ꯅꯝꯗꯅ ꯃꯍꯨꯠ ꯁꯤꯟ ꯇꯥꯔꯒꯗꯤ ꯈꯨꯟꯁꯦ ꯊꯥꯗꯣꯛꯑ ꯆꯠꯈꯤꯅꯤ, ꯃꯣꯏꯅ ꯃꯍꯨꯠ ꯁꯤꯟ ꯇꯥꯔꯒꯗꯤ꯫ ꯑꯗꯨꯒ ꯀꯔꯤꯒꯨꯝꯕ ꯁꯤꯟꯗꯕ ꯌꯥꯗꯦ ꯍꯥꯏꯕ ꯃꯇꯥꯡ ꯑꯣꯏꯇꯥꯔꯒꯁꯨ, ꯑꯩꯈꯣꯏꯒꯤ ꯏꯝꯐꯥꯜ ꯏꯁꯀꯤ ꯃꯣꯏ ꯃꯤ 30ꯅ ꯁꯥꯕ, ꯃꯤ ꯇꯥꯕꯗꯤ ꯌꯥꯗꯕ, ꯍꯦꯟꯕꯕꯨꯗꯤ ꯌꯥꯏ, ꯃꯤ 30ꯅ ꯁꯥꯕ ꯃꯁꯤ ꯊꯥꯕꯤꯔꯛꯎ꯫ ꯀꯔꯤꯒꯨꯝꯕ ꯁꯤ ꯊꯥꯕꯤꯔꯛꯇꯕ ꯇꯥꯔꯒꯗꯤ ꯑꯩꯈꯣꯏ ꯑꯀꯟꯕ ꯈꯣꯡꯖꯪ ꯆꯪꯁꯤꯟꯖꯔꯛꯀꯅꯤ꯫ ꯁꯤꯗꯩꯗ ꯍꯥꯟꯅ ꯇꯥꯗꯕꯒꯨꯝꯅ ꯇꯨꯃꯤꯟꯅ ꯅꯥ ꯀꯜꯂꯒ ꯂꯩꯕꯤ ꯇꯥꯔꯒꯗꯤ ꯑꯩꯈꯣꯏꯁꯨ ꯑꯍꯦꯟꯕ ꯑꯩꯈꯣꯏꯒꯤ ꯃꯣꯏꯔꯥꯡ ꯄꯨꯔꯦꯟ ꯃꯩꯔꯥ ꯄꯥꯏꯕꯤꯁꯤꯡꯒꯤ ꯊꯧꯅꯥ ꯑꯁꯦꯡꯕꯗꯣ ꯎꯠꯊꯣꯛꯆꯔꯛꯀꯅꯤ꯫ ꯑꯗꯨ ꯀꯔꯤꯒꯨꯝꯕ ꯎꯠꯊꯣꯔꯛꯑꯀꯥꯟꯗ ꯑꯁꯣꯏ ꯑꯉꯥꯝ ꯌꯥꯎꯅꯔꯛꯄ ꯃꯇꯝꯗ ꯃꯁꯤꯗ ꯌꯥꯎꯔꯛꯄ ꯑꯁꯣꯏ ꯑꯉꯥꯝꯁꯤꯡꯗꯣ ꯒꯚꯔꯟꯃꯦꯟꯠꯅ ꯗꯥꯏꯇ ꯄꯨꯕꯤꯒꯗꯕꯅꯤ ꯍꯥꯏꯕꯁꯦ ꯑꯩꯈꯣꯏ ꯉꯁꯤ ꯊꯝꯖꯒꯦ꯫